ꯑꯍꯥꯟꯕꯗ ꯑꯩꯈꯣꯏ ꯉꯁꯤꯒꯤ ꯕ꯭ꯂꯣꯛꯁꯤꯗꯤ ꯑꯩꯈꯣꯏꯒꯤ ꯆꯦꯡꯕꯤꯜꯗ ꯑꯩ ꯏꯁꯥꯒꯤ ꯈꯨꯟꯗ ꯑꯩꯈꯣꯏꯒꯤ ꯃꯤꯡ ꯑꯣꯏꯅ ꯄꯟꯖꯔꯕꯗ ꯈꯦꯇ꯭ꯔꯤꯃꯌꯨꯝ ꯑꯣꯖꯥ ꯁꯅꯥꯇꯣꯝꯕ, ꯃꯍꯥꯛꯀꯤ ꯁꯪꯒꯥꯏꯗ ꯑꯩꯈꯣꯏ ꯂꯥꯏꯒꯤ ꯐꯤꯔꯣꯏ ꯍꯣꯡꯕꯒꯤ ꯊꯧꯔꯝ ꯑꯃꯈꯛ ꯆꯠꯊꯖꯔꯤ꯫ ꯑꯗꯨ ꯑꯩꯒꯤ ꯂꯦꯞꯂꯤꯕ ꯑꯣꯖꯥꯁꯤ ꯃꯈꯣꯏꯒꯤ ꯌꯨꯝꯗꯅꯤ꯫ ꯑꯗꯨ ꯉꯁꯤꯒꯤ ꯂꯥꯏꯒꯤ ꯐꯤꯔꯣꯏ ꯍꯣꯡꯕꯒꯤ ꯃꯇꯥꯡꯗ ꯑꯣꯖꯥꯗꯒꯤ ꯋꯥꯐꯝ ꯈꯔ ꯃꯌꯥꯝꯗ ꯇꯥꯃꯤꯟꯅꯁꯤ꯫ ꯑꯩꯅ ꯂꯥꯏꯒꯤ ꯐꯤꯔꯣꯏꯁꯦ ꯑꯩ ꯃꯁꯤ ꯉꯝꯖꯕ ꯑꯣꯏꯖꯒꯦ, ꯍꯣꯡꯖꯒꯦ ꯍꯥꯏꯅ ꯑꯩꯅ ꯈꯟꯖꯈꯤꯕ꯫ ꯃꯁꯤ ꯒꯧꯔꯥꯡꯒ ꯃꯍꯥꯄ꯭ꯔꯚꯨ ꯑꯃꯗꯤ ꯅꯤꯇ꯭ꯌꯥꯅꯟꯗ ꯄ꯭ꯔꯚꯨ ꯑꯅꯤꯒꯤ ꯑꯩ ꯐꯤꯔꯣꯏ ꯍꯣꯡꯖꯕꯅꯤ꯫ ꯌꯥꯝ ꯅꯨꯡꯉꯥꯏꯖꯩ꯫ ꯁꯤꯅꯤ ꯉꯁꯤꯒꯤ ꯑꯩꯈꯣꯏꯒꯤ ꯆꯦꯡꯕꯤꯜꯗ ꯑꯩꯈꯣꯏꯒꯤ ꯑꯩꯒꯤ ꯑꯣꯖꯥ ꯈꯦꯇ꯭ꯔꯤꯃꯌꯨꯝ ꯁꯅꯥꯇꯣꯝꯕꯒꯤ ꯌꯨꯝꯗ ꯐꯤꯔꯣꯏ ꯍꯣꯡꯕꯒꯤ ꯊꯧꯔꯝ ꯄꯥꯡꯊꯣꯛꯄꯒꯤ ꯑꯩꯈꯣꯏꯒꯤ ꯕ꯭ꯂꯣꯛꯁꯤ꯫ ꯑꯇꯩ ꯃꯅꯨꯡꯗ ꯆꯪꯂꯒ ꯑꯇꯩꯁꯨ ꯃꯊꯪ ꯃꯊꯪ ꯑꯩꯈꯣꯏ ꯌꯦꯡꯃꯤꯟꯅꯁꯤ꯫ ꯃꯌꯥꯝꯕꯨ ꯊꯥꯒꯠꯆꯔꯤ꯫ ꯃꯅꯨꯡꯗ ꯃꯩꯙꯝ ꯃꯌꯥꯏꯗ꯫ ꯃꯥꯅꯤꯅꯦ꯫ ꯍꯧꯖꯤꯛ ꯂꯩ ꯆꯥꯏꯕꯒꯤ ꯅꯨꯄꯤ ꯃꯆꯥꯁꯤꯡꯅ ꯑꯣꯖꯥꯁꯤꯡ ꯇꯞ ꯇꯞꯅ ꯂꯥꯛꯄ ꯍꯧꯒꯠꯅꯔꯦ꯫ ꯑꯁꯨꯝ ꯇꯧꯗꯅ ꯏꯆꯤꯜ ꯏꯅꯥꯎ 505ꯅ ꯀꯥꯡꯖꯩꯕꯨꯡ ꯁꯥꯟꯅꯔꯤꯉꯩ ꯃꯇꯝꯗ ꯀꯥꯡꯗ꯭ꯔꯨꯝ ꯇꯥꯈ꯭ꯔꯦ꯫ ꯀꯗꯥꯏꯗꯒꯤꯅꯣ ꯈꯪꯗꯦ, ꯃꯁꯝ ꯃꯅꯥ ꯀꯛꯇꯕ ꯕ꯭ꯔꯥꯍꯃꯣꯟ ꯑꯃ ꯂꯦꯡꯉꯦ ꯍꯥꯏꯔꯒ ꯑꯉꯥꯡ ꯑꯃ ꯄꯨꯗꯨꯅ ꯂꯥꯛꯏ꯫ ꯑꯩꯈꯣꯏꯒꯤ ꯑꯁꯨꯛ ꯂꯨꯕ ꯀꯥꯡꯗ꯭ꯔꯨꯝꯁꯦ ꯑꯩ ꯄꯨꯊꯣꯛ꯫ ꯃꯁꯨ 505ꯒ ꯂꯣꯏꯅꯔꯒ ꯑꯩꯒꯤ ꯃꯇꯝꯁꯤ ꯀꯥꯔꯒꯦꯅ ꯇꯧꯕ ꯃꯇꯝꯁꯤꯗ ꯃꯤꯀꯨꯞ ꯑꯃꯇ ꯉꯥꯏꯕꯤꯈꯣ꯫ ꯂꯩꯊꯣꯔꯛꯄꯗ ꯃꯆꯥ ꯈꯣꯏꯖꯩ ꯄꯥꯏꯍꯧꯔꯦ꯫ ꯒꯪꯒꯥꯅꯟꯗꯟ ꯚꯤꯁꯃ ꯗꯦꯕꯁꯨ ꯑꯣꯏꯔꯦ꯫ ꯗ꯭ꯔꯣꯟꯅ ꯈꯜꯂꯤꯀꯣ, ꯚꯤꯁꯃꯅꯤꯀꯣ ꯀꯧꯔꯤꯕꯁꯦ꯫ ꯃꯥꯒꯤ ꯊꯝꯕꯥꯜ ꯊꯥꯂꯨ ꯇꯝꯈ꯭ꯔ ꯃꯥꯜꯂꯦ ꯒꯨꯔꯨ꯫ ꯆꯩꯕ ꯃꯩꯆꯥꯛꯁꯤ ꯌꯦꯡꯉꯣ, ꯄꯥꯟꯆꯥꯜ ꯍꯥꯏꯔꯤꯕ ꯗ꯭ꯔꯧꯄꯗ ꯃꯍꯥꯔꯥꯖ ꯍꯥꯏꯔꯛꯄ ꯃꯇꯝꯗ, ꯚꯤꯁꯃ, ꯑꯁꯤ ꯇꯪꯈꯥꯏ ꯑꯃ ꯄꯤꯌꯨ ꯍꯥꯏꯔꯁꯨ ꯑꯩ ꯒꯨꯔꯨꯒꯤ ꯐꯝꯗ ꯕꯤꯗ꯭ꯌꯥ ꯇꯝꯍꯟꯒꯦ ꯊꯤꯔꯛꯄꯗꯣ, ꯒꯨꯔꯨꯗꯦꯕ, ꯒꯨꯔꯨꯗꯦꯕꯕꯨ ꯚꯤꯁꯃ ꯑꯩꯅ ꯃꯌꯥꯝ ꯄꯨꯝꯅꯃꯛꯁꯦ ꯃꯇꯤꯛ ꯆꯥꯕ ꯚꯨꯃꯤꯗꯥꯟ ꯇꯧꯔꯦ, ꯁꯥꯡ ꯇꯧꯖꯒꯦ, ꯍꯁꯇꯤꯅꯥꯗ ꯂꯦꯡꯁꯤ꯫ ꯚꯤꯁꯃꯗꯦꯕ, ꯑꯩ ꯈꯤꯅꯥꯒ ꯂꯣꯏꯅꯗꯅ ꯒꯨꯔꯨꯒꯤ ꯆꯔꯣꯟꯗ ꯕꯤꯗ꯭ꯌꯥ ꯇꯝꯕ ꯃꯌꯥꯝ ꯃꯇꯝ ꯂꯩꯔꯤ꯫ ꯈꯨꯔꯝꯃꯣ꯫ ꯀꯅꯥꯏꯅꯣ ꯁꯦ? ꯁꯦ, ꯅꯤꯄꯦꯟꯒꯤ, ꯅꯤꯄꯦꯟꯒꯤ꯫ ꯑꯗꯨ ꯈꯨꯔꯝꯕ꯫ ꯁꯤꯗꯤ ꯍꯥꯞꯄꯤꯗ꯭ꯔꯣ? ꯃꯈꯨꯠꯇ ꯇꯦꯟ ꯄꯥꯏꯔꯤꯕ ꯈꯨꯠꯂꯥꯏ ꯇꯝꯕꯤꯗ꯭ꯔꯣ? ꯃꯆꯤꯟ ꯃꯅꯥꯎ 505ꯁꯦ ꯅꯣꯡꯃ ꯃꯩ ꯍꯧꯔꯛꯇꯅ ꯍꯁꯇꯤꯅꯥꯁꯤ ꯃꯨꯠꯄ ꯇꯥꯈ꯭ꯔꯦ꯫ ꯁꯨꯕꯥꯁꯅ ꯐꯥꯎꯗꯣꯛꯂꯒ, "ꯆꯨꯝꯃꯦ, ꯆꯨꯝꯃꯦ, ꯗ꯭ꯔꯣꯅꯥꯆꯥꯔ꯭ꯌ ꯒꯨꯔꯨ ꯕꯥꯔꯇꯣꯟ ꯊꯤꯡꯉꯨ" ꯍꯥꯏꯗꯅ ꯗ꯭ꯔꯣꯅꯥꯆꯥꯔ꯭ꯌ ꯒꯨꯔꯨꯁꯦ ꯕꯥꯔꯇꯣꯟ ꯊꯤꯡꯕꯤꯔꯦ꯫ ꯁꯦꯕꯥ ꯐꯪꯒꯦꯅ ꯈꯟꯕꯁꯦ ꯑꯃꯨꯛ ꯑꯃꯨꯛ ꯑꯩꯁꯦ ꯀꯔꯝꯕ ꯄꯥꯞ ꯂꯩꯕꯅꯣ ꯑꯩ ꯇꯧꯔꯤꯕꯁꯤ? ꯚꯤꯁꯃꯅ ꯈꯜꯂꯤꯅꯦ꯫ ꯇꯥꯔꯒ ꯚꯤꯁꯃꯅ ꯃꯃꯤꯠ ꯆꯦꯠ ꯆꯦꯠ ꯎꯏꯁꯤꯜꯂꯒ ꯈꯜꯂꯤꯀꯣ꯫ ꯍꯩꯁ! ꯅꯪ 60, 59꯫ ꯅꯣꯏ ꯂꯦꯡꯒꯥ ꯁꯦꯡꯒꯥ ꯑꯣꯏꯔꯝꯕ ꯌꯥꯏ, ꯈꯖꯤꯛ ꯈꯔ ꯈꯦꯠꯅꯔꯝꯕꯁꯨ ꯌꯥꯏ꯫ ꯆꯍꯤ ꯑꯃ꯫ ꯑꯩ 57ꯅꯤ꯫ ꯁꯤꯅ ꯍꯜꯂꯝꯒꯅꯤꯅꯦ꯫ ꯑꯩ, 57 ꯍꯥꯏ ꯇꯥꯗ꯭ꯔꯣ? ꯑꯩ ꯍꯜꯂꯦ, ꯃꯥ ꯍꯜꯂꯦ, ꯃꯥ ꯍꯜꯂꯦ꯫ ꯃꯥꯅ ꯃꯥ ꯍꯜꯂꯦ꯫ ꯆꯍꯤꯗ ꯍꯜꯂꯅꯤ꯫ ꯆꯍꯤꯗ ꯍꯜꯂꯅꯤ ꯃꯥ꯫ ꯃꯤ ꯀꯞꯄ ꯌꯥꯎꯅꯧꯔꯤꯅꯦ꯫ ꯑꯩꯈꯣꯏ ꯀꯜꯆꯔꯁꯦ, ꯀꯜꯆꯔꯒꯤꯁꯦ, ꯀꯜꯆꯔꯦꯜꯅꯦꯕ ꯁꯦ꯫ ꯚꯤꯝꯒ ꯀ꯭ꯔꯤꯁꯅꯒ ꯆꯥꯟꯅꯕꯒꯤ ꯋꯥꯔꯤꯗꯣ, ꯏꯁ, ꯂꯥꯏ ꯅꯨꯡꯉꯥꯏꯈ꯭ꯔꯦ꯫ ꯋꯥꯔꯤ ꯃꯥꯅ ꯇꯥꯕ ꯚꯤꯝꯒꯤ ꯋꯥꯔꯤ ꯇꯥꯕ꯫ ꯋꯥꯔꯤ ꯇꯥꯎ, ꯋꯥꯔꯤ ꯇꯥꯎ꯫ ꯃꯦꯔꯥ ꯋꯥꯔꯤ, ꯃꯦꯔꯥꯗ ꯋꯥꯔꯤ ꯂꯤꯅꯔꯦ꯫ ꯚꯤꯝꯒꯤ ꯋꯥꯔꯤ ꯇꯥꯅꯗꯣꯏ ꯃꯤꯅ꯫ ꯉꯁꯤꯒꯤ ꯆꯦꯡꯕꯤꯜꯗ ꯈꯦꯇ꯭ꯔꯤꯃꯌꯨꯝ ꯁꯅꯥꯇꯣꯝꯕ ꯃꯤꯡ ꯑꯣꯏꯅ ꯄꯟꯖꯔꯕꯗ ꯃꯍꯥꯛꯀꯤ ꯁꯪꯒꯥꯏꯗ ꯑꯩꯈꯣꯏꯒꯤ ꯂꯥꯏꯒꯤ ꯐꯤꯔꯣꯏ ꯍꯣꯡꯕꯒꯤ ꯊꯧꯔꯝꯗ ꯂꯦꯡꯕꯤꯔꯛꯄ ꯑꯩꯒꯤ ꯃꯔꯨꯞ ꯃꯄꯥꯡꯁꯤꯡ, ꯏꯅꯥꯎꯁꯤꯡ ꯃꯥꯡꯗ ꯍꯧꯖꯤꯛ ꯃꯌꯥꯝꯗ ꯏꯟꯇ꯭ꯔꯣꯗ꯭ꯌꯨꯁ ꯇꯧꯖꯒꯦ꯫ ꯑꯣ, ꯏꯌꯥꯝꯕꯁꯤ ꯌꯦꯡꯉꯨ꯫ ꯑꯩꯈꯣꯏ ꯑꯥꯔꯃꯤꯅꯤ, ꯑꯦꯛꯁ ꯑꯥꯔꯃꯤꯅꯤ꯫ ꯏꯌꯥꯝꯕꯒꯤ ꯃꯤꯡꯁꯤꯅ? ꯏꯕꯨꯡꯉꯣꯇꯣꯟ꯫ ꯏꯕꯨꯡꯉꯣꯇꯣꯟ꯫ ꯍꯣꯏ, ꯐꯩꯔꯦꯟ ꯃꯌꯥꯝ꯫ ꯐꯩꯔꯦꯟꯖꯥꯎ꯫ ꯉꯁꯤ ꯏꯌꯥꯝꯕꯅ ꯂꯥꯛꯄꯁꯦ ꯌꯥꯝ ꯊꯥꯒꯠꯆꯔꯤ꯫ ꯑꯗꯨꯒ ꯑꯩꯈꯣꯏꯒꯤ ꯁꯤꯅ ꯑꯩꯈꯣꯏ ꯅꯟꯗꯣ꯫ ꯅꯟꯗꯣ, ꯅꯪ ꯀꯩꯗ ꯂꯥꯛꯏ? ꯅꯟꯗꯣ ꯅꯠꯇꯦ꯫ ꯑꯩꯗꯤ ꯁꯨꯝ ꯅꯛꯄꯅꯤꯅ ꯈꯣꯡꯅ ꯑꯗꯨꯝ ꯈꯣꯡꯅ ꯑꯗꯨꯝ ꯂꯥꯛꯑꯦ ꯅꯠꯇ꯭ꯔꯥ? ꯀꯨꯝꯊꯔꯛꯑꯦ꯫ ꯁꯤꯅꯕꯨ ꯑꯩꯒꯤ ꯏꯅꯥꯎ꯫ ꯃꯅꯤꯇꯣꯟ꯫ ꯅꯪ ꯀꯩꯗ ꯂꯥꯛꯏꯅꯣ? ꯑꯩꯒ ꯅꯟꯗꯨꯒ ꯑꯗꯨꯝ ꯂꯣꯏꯅ ꯂꯥꯛꯑꯦꯗ, ꯏꯕꯥꯅꯤ ꯁꯨꯝ ꯊꯦꯡꯅꯕꯅꯤꯅ꯫ ꯅꯪ ꯋꯥꯔꯤ ꯈꯣꯡꯅ ꯑꯗꯨꯝ ꯂꯥꯛꯑꯦ꯫ ꯍꯥ? ꯃꯅꯤꯇꯣꯟ ꯅꯠꯇ꯭ꯔꯥ? ꯑꯩ ꯃꯅꯤꯇꯣꯟ ꯅꯠꯇꯦ꯫ ꯁꯤꯅ ꯑꯩꯒꯤ ꯑꯣꯖꯥ, ꯑꯩꯒꯤ ꯗꯤꯄꯦꯁ ꯄ꯭ꯔꯗꯛꯁꯟꯒꯤ ꯀꯣꯃꯦꯗꯤꯗ ꯅꯣꯛꯄꯤꯅꯨꯀꯣ, ꯑꯩꯈꯣꯏꯒꯤ ꯚꯣꯂ꯭ꯌꯨꯝ 1, 2ꯗ ꯑꯩꯈꯣꯏꯒꯤ ꯑꯥꯔꯇꯤꯁ ꯍꯥꯏꯇꯥꯔꯦ꯫ ꯏꯌꯥꯝꯕ ꯀꯔꯤꯗ ꯂꯥꯛꯀꯦ? ꯑꯩ ꯁꯥꯏꯀꯜꯗ ꯂꯥꯛꯀꯦ꯫ ꯑꯣ, ꯁꯥꯏꯀꯜꯗ ꯑꯗꯨꯝ ꯂꯥꯛꯄ꯫ ꯃꯅꯤꯇꯣꯟ ꯀꯧꯕ ꯃꯤ ꯂꯩꯇꯦ꯫ ꯏꯌꯥꯝꯕ ꯆꯥꯛ ꯆꯥꯗ꯭ꯔꯤ? ꯑꯍꯥꯟꯕꯒꯤ ꯁ꯭ꯇꯦꯞꯇꯤ ꯆꯥꯛ ꯆꯥꯅꯈ꯭ꯔꯦ, ꯆꯥꯗ꯭ꯔꯤ ꯅꯠꯇ꯭ꯔꯥ? ꯆꯥꯛ ꯆꯥꯗ꯭ꯔꯤ꯫ Okay, okay. ꯂꯣꯏꯅꯅ ꯁꯤꯅ ꯑꯩꯒꯤ ꯃꯔꯨꯞ ꯑꯣꯖꯤꯠ꯫ ꯀꯔꯤꯗ ꯂꯩ? ꯈꯨꯔꯨꯝꯖꯔꯤ꯫ ꯑꯣꯀꯦ, ꯌꯥꯝ ꯅꯨꯡꯉꯥꯏꯖꯩ ꯉꯁꯤꯒꯤ ꯑꯩꯈꯣꯏꯒꯤ ꯆꯦꯡꯕꯤꯜꯒꯤ ꯊꯧꯔꯝꯁꯤꯗ꯫ ꯑꯩꯈꯣꯏ, ꯑꯩꯒꯤꯗꯤ ꯈꯨꯜꯅꯤꯀꯣ, ꯑꯗꯨ ꯑꯣꯏꯔꯒꯁꯨꯀꯣ, ꯅꯪꯒꯤꯁꯨ ꯈꯨꯜꯅꯤ, ꯑꯗꯣ ꯑꯇꯣꯞ ꯑꯇꯩ ꯑꯇꯩ ꯃꯌꯥꯝ ꯂꯥꯛꯄꯤꯕꯁꯦ ꯌꯥꯝ ꯅꯨꯡꯉꯥꯏꯖꯩ꯫ ꯍꯧꯖꯤꯛ ꯑꯩꯈꯣꯏꯒꯤ ꯍꯧꯖꯤꯛ ꯊꯧꯔꯝ ꯇꯧꯔꯤꯕ ꯃꯐꯝꯗꯨꯗꯒꯤ ꯀꯤꯔꯇꯣꯟꯗ ꯌꯥꯎꯕ ꯑꯣꯖꯥꯁꯤꯡ, ꯄꯨꯡ ꯏꯁꯩ ꯁꯛꯄ ꯑꯣꯖꯥꯁꯤꯡ ꯍꯧꯖꯤꯛ ꯊꯣꯔꯛꯂꯦ꯫ ꯌꯦꯡꯕꯤꯌꯨ꯫ ꯑꯣ, ꯄꯨꯡ ꯏꯁꯩꯒꯤ ꯂꯥꯏꯒꯤ ꯊꯧꯔꯝꯗꯤ ꯂꯣꯏꯔꯕ? ꯂꯣꯏꯈ꯭ꯔꯦ꯫ 87 ꯇꯧꯔꯒ ꯃꯣꯏ ꯈꯦꯇ꯭ꯔꯤꯃꯌꯨꯝ ꯈꯨꯟꯒꯤꯅꯦ, ꯌꯨꯝ ꯍꯨꯞꯄ ꯑꯁꯤ ꯌꯥꯎꯗꯕꯗ 160꯫ ꯑꯣ, ꯑꯣ, ꯑꯣ꯫ ꯍꯧꯖꯤꯛ ꯂꯥ ꯊꯥꯍꯧꯔꯦ ꯑꯩꯈꯣꯏ ꯑꯃꯨꯛꯇꯪ ꯆꯥꯛ ꯁꯨꯃꯥꯡꯒꯤ꯫ ꯑꯣ, ꯑꯣꯀꯦ, ꯑꯣꯀꯦ, ꯉꯥꯏꯍꯥꯛ ꯋꯥꯔꯤ ꯋꯥꯇꯥꯏ ꯁꯥꯟꯅꯕ꯫ ꯑꯣꯀꯦ, thank you. ꯂꯣꯏꯅ ꯂꯣꯏꯅꯅ ꯑꯩꯒꯤ ꯑꯣꯖꯥ ꯁꯦꯟꯖꯝ ꯅꯣꯒꯦꯟ ꯃꯤꯡ ꯑꯣꯏꯅ ꯄꯟꯖꯔꯕꯗ, ꯑꯩꯈꯣꯏꯒꯤ ꯑꯣꯖꯥꯁꯦ ꯑꯩꯈꯣꯏ ꯄꯨꯡ ꯌꯩꯕꯅꯤ꯫ ꯑꯣꯖꯥ, ꯉꯁꯤꯒꯤ ꯊꯧꯔꯝꯁꯤꯕꯨ ꯀꯔꯤꯒꯤꯅꯣ? ꯃꯁꯤ ꯑꯣꯖꯥ ꯑꯝꯇꯪ ꯑꯩꯈꯣꯏꯒꯤ ꯇꯥꯛꯄꯤꯌꯨꯅꯦ꯫ ꯉꯁꯤ ꯑꯩꯈꯣꯏꯒꯤ ꯃꯩꯇꯩ ꯁꯃꯥꯖꯀꯤ ꯆꯠꯅꯕꯤ, ꯉꯁꯤ ꯑꯩꯈꯣꯏ ꯃꯦꯔꯥ ꯊꯥꯎꯃꯩꯁꯦ ꯊꯥꯡꯒꯠ ꯇꯥꯔꯒꯗꯤ ꯃꯦꯔꯥ ꯊꯥꯎꯃꯩꯁꯦ ꯑꯃꯨꯛ ꯊꯥꯡꯗꯕꯒꯤ ꯃꯊꯧ ꯇꯥꯏ꯫ ꯑꯁꯤ ꯉꯁꯤꯒꯤꯁꯦ ꯑꯩꯈꯣꯏ ꯃꯦꯔꯥꯒꯤ ꯊꯥꯎꯃꯩꯁꯦ ꯊꯥꯡꯗꯕ ꯅꯨꯃꯤꯠꯅꯤ꯫ ꯑꯁꯤꯗ ꯑꯩꯈꯣꯏꯒꯤ ꯏꯕꯥꯏꯁꯤꯡ ꯊꯣꯛꯄ ꯑꯃꯅ ꯃꯥꯁꯨ ꯑꯩꯈꯣꯏꯒꯤ ꯁ꯭ꯔꯤ ꯍꯔꯤ ꯕꯤꯁꯅꯨꯒꯤ ꯃꯥꯒꯤ ꯐꯤꯖꯣꯜꯁꯦ ꯃꯥꯅ ꯍꯣꯡꯖꯩ꯫ ꯑꯗꯨꯒꯤ ꯑꯩꯈꯣꯏ ꯁꯤꯗꯩꯁꯤꯒ ꯅꯥꯝ ꯁꯪꯀꯤꯔꯇꯣꯟ ꯑꯩꯈꯣꯏ ꯆꯥꯛꯆꯥ ꯍꯩꯖꯥꯟꯅꯕ ꯑꯗꯨꯒꯤꯗꯃꯛꯇ ꯂꯥꯛꯄꯅꯤ꯫ ꯃꯥꯅ ꯆꯥꯛꯁꯨ ꯌꯥꯎꯔꯤ, ꯆꯥꯛꯂꯣꯟꯅꯁꯨ ꯀꯠꯂꯤ ꯃꯥꯒꯤ꯫ ꯑꯩꯈꯣꯏꯒꯤ ꯃꯤꯁꯦ ꯀꯌꯥꯃꯨꯛ ꯑꯩꯈꯣꯏꯒꯤ ꯃꯥꯅ ꯀꯩꯅꯣ ꯇꯧꯖꯕꯅꯣ, ꯕꯥꯔꯇꯣꯟ ꯇꯧꯖꯕꯅꯣ? ꯃꯤꯁꯦ ꯃꯥꯏ ꯕꯥꯔꯇꯣꯟꯁꯦ ꯃꯥꯅ ꯁꯨꯝ ꯍꯥꯏꯕꯗ ꯃꯤꯁꯦ 90ꯃꯨꯛ ꯍꯥꯏ, ꯑꯗꯨꯒ ꯑꯉꯥꯡꯁꯤꯡ ꯌꯥꯎꯔꯒꯗꯤ ꯍꯣꯏ 120, 130ꯃꯨꯛꯇꯤ ꯆꯥꯒꯗ꯭ꯔꯥ ꯑꯩ ꯈꯜꯂꯤ꯫ ꯑꯣꯀꯦ꯫ ꯌꯥꯝ ꯅꯨꯡꯉꯥꯏꯖꯔꯦ ꯑꯣꯖꯥ, ꯑꯣꯖꯥꯕꯨ ꯊꯥꯒꯠꯆꯔꯤ꯫ ꯑꯣ, thank you. ꯍꯟꯗꯛ ꯃꯃꯥꯡꯁꯨ꯫ ꯑꯩ ꯑꯣꯖꯥꯒꯤ ꯋꯥꯔꯤ ꯌꯥꯝ ꯅꯨꯡꯉꯥꯏꯖꯈ꯭ꯔꯦ꯫ ꯂꯣꯏꯅ ꯂꯣꯏꯅꯅ ꯑꯩꯈꯣꯏ ꯃꯥꯡꯗ ꯍꯧꯖꯤꯛ ꯍꯧꯖꯤꯛ ꯂꯦꯞꯄꯤꯔꯤꯕ ꯑꯩꯈꯣꯏꯒꯤ ꯑꯣꯖꯥꯁꯤ ꯉꯁꯤꯒꯤ ꯂꯥꯏꯒꯤ ꯊꯧꯔꯝꯁꯤꯗ ꯑꯩꯈꯣꯏ ꯋꯥꯔꯤ ꯂꯤꯕꯒꯤ ꯄꯥꯔꯠ ꯄꯨꯕꯤꯕ ꯑꯣꯖꯥꯅꯤ꯫ ꯑꯣꯖꯥꯒꯤ ꯃꯤꯡꯁꯦ? ꯑꯣ, ꯑꯩ ꯂꯥꯏꯁ꯭ꯔꯝ ꯆꯟꯗ꯭ꯔꯃꯣꯍꯟ ꯀꯧꯖꯩ꯫ ꯑꯣ, ꯑꯣꯖꯥꯁꯦ ꯂꯥꯏꯁ꯭ꯔꯝ ꯆꯟꯗ꯭ꯔꯃꯣꯍꯟ, ꯈꯨꯟꯗꯤ ꯑꯩ ꯈꯪꯖꯔꯦ, ꯂꯩꯍꯧꯕꯣꯛꯄꯤ ꯅꯠꯇ꯭ꯔꯥ? ꯂꯩꯍꯧꯕꯣꯛꯄꯤꯅꯤ꯫ ꯖꯥꯔꯤꯕꯣꯟꯒꯤ ꯂꯩꯍꯧꯕꯣꯛꯄꯤꯒꯤ ꯑꯣꯖꯥ ꯆꯟꯗ꯭ꯔꯃꯣꯍꯟ꯫ ꯑꯩꯈꯣꯏ ꯑꯣꯖꯥ, ꯉꯁꯤ ꯋꯥꯔꯤ ꯂꯤꯕꯁꯦ ꯀꯔꯤ ꯀꯔꯤ ꯃꯇꯥꯡꯗ ꯑꯣꯖꯥꯅ ꯋꯥꯔꯤꯁꯦ ꯂꯤꯕꯤꯈꯤꯕ? ꯃꯇꯦꯛ ꯑꯃꯇꯪ꯫ ꯉꯁꯤ ꯑꯩꯈꯣꯏꯗꯤ ꯋꯥꯔꯤ ꯂꯤꯕ ꯑꯩꯈꯣꯏꯁꯦ ꯁꯨꯝ ꯕꯥꯔꯇꯣꯟ ꯑꯃ ꯐꯪꯕꯗ ꯑꯩꯈꯣꯏꯅ ꯊꯧꯔꯝꯗꯣ ꯉꯁꯤ ꯅꯪꯅ ꯉꯁꯤ ꯄꯥꯡꯊꯣꯛꯇꯧꯔꯤꯕꯁꯦ ꯀꯔꯤꯅꯣ? ꯑꯩꯈꯣꯏ ꯑꯍꯥꯟꯕꯗ ꯃꯁꯤ ꯏꯝꯄꯣꯔꯇꯦꯟ ꯑꯩꯈꯣꯏ ꯈꯪꯗꯣꯛꯏ꯫ ꯉꯁꯤ ꯕꯥꯔꯇꯣꯟ ꯂꯧꯕ ꯃꯇꯝꯗ ꯕꯥꯔꯇꯣꯟ ꯊꯥꯔꯤꯕꯗꯨꯅ ꯍꯥꯏꯔꯝꯃꯤ, ꯑꯩꯈꯣꯏꯒꯤ ꯉꯁꯤꯗꯤ ꯂꯥꯏ ꯐꯤꯖꯣꯜ ꯍꯣꯡꯕ꯫ ꯂꯥꯏ ꯐꯤꯖꯣꯜ ꯍꯣꯡꯕ ꯍꯥꯏꯕꯁꯦ ꯉꯁꯤ ꯍꯥꯏꯕꯁꯤꯗ ꯑꯩꯅ ꯕꯥꯔꯇꯣꯟ ꯂꯧꯔꯕ ꯃꯇꯨꯡꯗ ꯀꯔꯝꯕ ꯚꯥꯔꯠꯀꯤ ꯒ꯭ꯔꯟꯊꯗꯒꯤ ꯄꯨꯁꯤꯜꯂꯒ ꯌꯥꯒꯗꯒꯦ ꯍꯥꯏꯅ ꯁꯨꯝ ꯊꯤꯔꯛꯄ ꯃꯇꯥꯡꯗ ꯃꯥꯒꯤ ꯊꯧꯔꯝꯁꯨ ꯃꯄꯨꯡ ꯐꯥꯕ, ꯚꯛꯇ ꯕꯩꯁꯅꯣꯒꯤ ꯁꯦꯕꯥꯁꯨ ꯃꯄꯨꯡ ꯐꯥꯅꯕ ꯍꯥꯏꯗꯅ ꯑꯩꯅ ꯉꯁꯤ ꯈꯨꯗꯛꯇ ꯑꯩꯅ ꯒꯨꯔꯨ ꯀ꯭ꯔꯤꯄꯥꯒꯤ ꯃꯇꯨꯡ ꯏꯟꯅ ꯑꯩꯅ ꯃꯍꯥꯚꯥꯔꯠꯀꯤ ꯒ꯭ꯔꯟꯊꯒꯤ ꯃꯅꯨꯡꯗ ꯁꯣꯚꯥ ꯄꯔꯕꯗꯒꯤ ꯍꯧꯔꯒ ꯁꯣꯚꯥ ꯄꯔꯕꯒꯤ ꯃꯅꯨꯡꯗ ꯂꯩꯈ꯭ꯔꯕ ꯅꯕꯗꯣ ꯄꯟꯗꯕꯤ ꯌꯥꯏꯃ ꯚꯤꯝꯅ ꯀ꯭ꯔꯤꯁꯅ ꯐꯥꯕꯒꯤ ꯃꯇꯥꯡꯁꯦ ꯉꯁꯤꯒꯤ ꯁꯩꯐꯝ ꯑꯁꯤꯗ ꯑꯩꯅ ꯒꯨꯔꯨꯖꯣꯟꯁꯤꯡꯒꯤ ꯁꯦꯕꯥ ꯐꯪꯖꯕ ꯑꯣꯏꯒꯦ, ꯁꯩꯐꯝ ꯑꯁꯤꯒ ꯃꯥꯟꯅꯕ ꯋꯥꯔꯤ ꯑꯣꯏꯒꯗ꯭ꯔꯥ ꯍꯥꯏꯅ ꯑꯩꯅ ꯉꯁꯤ ꯚꯤꯝꯅ ꯂꯥꯏ ꯐꯥꯕꯒꯤ ꯃꯇꯥꯡꯒꯤ ꯋꯥꯔꯤꯁꯦ ꯑꯩ ꯃꯔꯨꯞ ꯑꯁꯤꯒꯤ ꯁꯪꯒꯥꯏꯗ ꯑꯩꯅ ꯉꯁꯤꯒꯤ ꯅꯥꯝꯁꯦ ꯁꯣꯟꯖꯕꯅꯤ꯫ ꯑꯣꯖꯥ, ꯉꯁꯤ ꯑꯩꯒ ꯑꯣꯖꯥ ꯎꯅꯖꯗꯨꯅ ꯉꯁꯤ ꯑꯩꯒꯤ ꯆꯦꯅꯦꯜꯗ ꯑꯣꯖꯥꯅ ꯉꯁꯤ ꯃꯇꯦꯛ ꯑꯃꯇꯪ ꯑꯣꯏꯔꯕꯁꯨ, ꯀꯔꯤ ꯍꯥꯏꯇꯥꯔꯦ, ꯑꯣꯖꯥꯒꯤ ꯁꯛꯇꯝ ꯃꯌꯥꯝꯗ ꯈꯪꯍꯟꯖꯕ ꯑꯃꯁꯨꯡ ꯑꯣꯖꯥꯕꯨ ꯑꯩꯅ ꯐꯪꯖꯕꯁꯦ ꯃꯁꯤꯡ ꯂꯩꯇꯅ ꯊꯥꯒꯠꯆꯔꯤ꯫ ꯃꯊꯪꯒꯤ ꯄ꯭ꯔꯣꯒ꯭ꯔꯥꯝꯗꯁꯨ ꯑꯣꯖꯥꯕꯨ ꯑꯩꯅ ꯑꯩꯈꯣꯏꯒꯤ ꯃꯐꯝ ꯆꯥꯕ ꯃꯇꯝꯗ ꯊꯦꯡꯅꯖꯔꯒ ꯑꯣꯖꯥꯒꯤ ꯑꯩꯈꯣꯏꯒꯤ ꯒꯨꯟꯁꯦ ꯃꯌꯥꯝꯗ ꯈꯪꯍꯟꯖꯕꯒꯤ ꯄꯥꯡꯒꯜꯗꯨ ꯑꯣꯏꯖꯒꯦ꯫ ꯌꯥꯝ ꯅꯨꯡꯉꯥꯏꯖꯩ ꯑꯣꯖꯥ꯫ ꯑꯣꯖꯥꯕꯨ ꯃꯁꯤꯡ ꯂꯩꯇꯅ ꯊꯥꯒꯠꯆꯔꯤ꯫ ꯍꯔꯦ ꯀ꯭ꯔꯤꯁꯅ꯫ Thank you. ꯍꯥꯏꯌꯨ꯫ ꯑꯩꯕꯨ? ꯌꯥꯝ ꯀꯨꯏꯔꯦ ꯂꯥꯛꯄ꯫ ꯑꯣ, ꯑꯩꯅ ꯍꯧꯖꯤꯛꯇ ꯎꯕꯁꯤꯒ꯫ ꯑꯗꯨꯅꯤ꯫ ꯇꯐꯤꯡ ꯇꯐꯤꯡꯒꯅꯨ ꯇꯜꯂꯦ ꯍꯥꯏꯕ꯫ ꯍꯣꯗꯤ꯫ ꯍꯣꯏ, ꯅꯪ ꯑꯗꯨꯒꯗꯤ ꯑꯩꯈꯣꯏꯗꯣ ꯁꯤꯗ ꯁꯦ, ꯄꯤꯈꯣ, ꯁꯤꯗ ꯄꯤꯈꯣ꯫ ꯁꯤ ꯂꯤꯂꯥꯅꯤꯅꯦ꯫ ꯑꯣ, ꯊꯣꯛꯂꯛꯑꯦ꯫ ꯑꯩꯒꯤ ꯃꯔꯨꯞ, ꯑꯍꯥꯟꯕꯒꯤ ꯃꯤ ꯀꯌꯥꯃꯨꯛꯅꯣ ꯐꯝꯃꯤꯁꯦ? ꯃꯤ 121꯫ ꯑꯍꯥꯟꯕꯒꯤ 120ꯃꯨꯛ ꯐꯝꯈ꯭ꯔꯦ꯫ 120ꯃꯨꯛ꯫ ꯃꯊꯪ ꯑꯋꯥꯠꯄꯁꯦ 30, 40ꯃꯨꯛ 30, ꯅꯠꯇ꯭ꯔꯥ? 40ꯃꯨꯛ ꯋꯥꯠꯂꯦ꯫ ꯑꯣꯀꯦ꯫